ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯄꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯇꯥꯃꯤꯟꯅꯔꯁꯤ ꯑꯐꯥꯎꯕꯤ ꯅꯤꯄꯥꯟꯁꯨꯕ ꯇꯥꯡꯀꯛ꯫ ꯂꯩꯁꯤꯂꯦꯝꯕꯤꯒꯤ ꯃꯪꯂꯥꯟꯗꯨꯗ ꯅꯨꯡꯁꯤꯕꯗ ꯍꯥꯏꯔꯛꯏ, "ꯗꯥꯕꯥ, ꯉꯥꯏꯈꯣ ꯍꯥꯏꯕ꯫ ꯑꯣ, ꯅꯪ ꯉꯥꯏꯔꯔꯣꯏ?" ꯅꯨꯡꯁꯤꯕꯅ, "ꯉꯥꯏꯔꯤꯁꯤꯗꯤ, ꯂꯥꯛꯑꯣ꯫ ꯀꯟꯅ ꯆꯦꯜꯂꯣꯏꯁꯦ ꯍꯥꯏꯕ, ꯇꯨꯅꯤ ꯍꯥꯏꯕꯅꯦ꯫" "ꯇꯨꯔꯣꯏꯌꯦ, ꯂꯥꯛꯑꯣ, ꯑꯩ ꯂꯩꯔꯤꯁꯤꯗꯤ꯫" ꯂꯩꯁꯤꯂꯦꯝꯕꯤ ꯅꯣꯛꯐꯦꯠ ꯅꯣꯛꯐꯦꯠ ꯇꯧꯗꯨꯅ ꯆꯤꯛꯂꯕ ꯆꯤꯡꯌꯥꯗꯨꯒꯤ ꯆꯤꯡꯈꯣꯡꯗ ꯂꯩꯔꯤꯕ ꯂꯧꯇꯥꯡꯁꯪꯗꯨ ꯌꯧꯁꯤꯜꯂꯛꯏ꯫ ꯅꯣꯡꯁꯨ ꯖꯝ ꯖꯝ ꯇꯥꯔꯤ꯫ ꯅꯣꯡꯂꯤꯛꯅ ꯆꯣꯠꯂꯕ ꯁꯝꯂꯥꯡ ꯑꯃꯗꯤ ꯅꯨꯖꯥꯒꯤ ꯃꯥꯏꯊꯣꯡꯗ ꯅꯨꯡꯁꯤꯅ ꯌꯦꯡꯂꯤꯕ ꯅꯣꯡꯗꯝꯕꯅꯤ꯫ ꯑꯗꯨꯕꯨ ꯂꯩꯁꯤꯂꯦꯝꯕꯤꯅ ꯑꯣꯏꯍꯟꯅꯤꯡꯕ ꯁꯛꯇꯝꯗꯤ ꯅꯨꯡꯁꯤꯕꯒꯤ ꯁꯛꯇꯝꯅꯤ꯫ ꯑꯗꯨꯕꯨ ꯅꯨꯡꯁꯤꯕꯒꯤ ꯁꯛꯇꯝ ꯍꯦꯛ ꯅꯤꯡꯁꯤꯡꯂꯨꯕ ꯃꯇꯝꯗ ꯅꯣꯡꯗꯝꯕꯒꯤ ꯍꯦꯛ ꯍꯦꯛ ꯑꯣꯏꯅ ꯎꯕꯗꯨꯗ ꯃꯪꯗꯣ ꯃꯪꯂꯥꯛꯅꯗꯧꯔꯦ꯫ ꯑꯗꯨꯕꯨ ꯃꯪꯗꯨꯅ ꯑꯗꯨꯃꯛ ꯉꯝꯗꯨꯅ ꯆꯠꯂꯤ꯫ ꯑꯅꯤꯗꯣ ꯌꯥꯝꯅ ꯅꯨꯡꯁꯤꯅꯩ꯫ ꯁꯥꯕꯤꯒꯤ ꯈꯨꯠꯇ ꯁꯥꯅꯧꯅ ꯇꯞꯅ ꯄꯥꯏꯔꯛꯏ꯫ ꯅꯣꯡꯗꯝꯕꯅ, "ꯌꯥꯝ ꯏꯪꯂꯕꯣ?" "ꯏꯪꯗꯤꯌꯦ꯫" ꯂꯩꯁꯤꯂꯦꯝꯕꯤ ꯃꯃꯥꯏꯗꯣ ꯑꯣꯟꯊꯣꯛꯇꯨꯅ ꯏꯀꯥꯏꯕ ꯑꯃꯗꯤ ꯅꯨꯡꯁꯤꯕ ꯈꯥꯡꯖꯔꯤ꯫ ꯅꯨꯡꯁꯤꯕꯅ, "ꯃꯥꯏꯗꯣ ꯁꯣꯝꯗ ꯑꯣꯟꯁꯤꯜꯂꯛꯑꯣ꯫" ꯂꯩꯁꯤꯂꯦꯝꯕꯤ ꯃꯪꯗꯨꯅ ꯉꯝꯅ ꯆꯠꯄꯗꯨꯗ ꯃꯁꯥꯗꯣ ꯍꯧꯒꯠꯅꯤꯡ ꯍꯧꯒꯠꯅꯤꯡ ꯇꯧꯔꯕꯁꯨ ꯍꯧꯒꯠꯄꯗꯤ ꯉꯝꯈꯤꯗ꯭ꯔꯦ꯫ ꯃꯪꯗꯨꯗ ꯑꯣꯏꯔꯤꯕ ꯅꯨꯄꯥꯗꯨ ꯅꯣꯡꯗꯝꯕ ꯑꯣꯏꯕꯗꯨꯅ ꯍꯦꯟꯅ ꯃꯁꯥꯗ ꯍꯩꯅꯗꯕ ꯄꯣꯛꯂꯤ꯫ ꯑꯣꯟꯊꯣꯛꯂꯨꯔꯕ ꯃꯥꯏꯗꯨ ꯑꯃꯨꯛ ꯑꯣꯟꯁꯤꯜꯂꯛꯇꯨꯅ ꯅꯣꯡꯗꯝꯕꯗ ꯏꯀꯥꯏꯅ ꯅꯣꯛꯐꯦꯠ ꯇꯧꯕ ꯃꯥꯏꯊꯣꯡꯅ ꯌꯦꯡꯂꯛꯏ꯫ ꯅꯨꯡꯁꯤꯕ ꯍꯥꯏꯕꯁꯤꯅ ꯄꯨꯝꯅꯃꯛꯇꯒꯤ ꯉꯝꯅ ꯆꯠꯂꯤ꯫ ꯅꯨꯡꯁꯤꯕ ꯑꯃꯅ ꯅꯨꯡꯁꯤꯕ ꯑꯃꯗ ꯅꯨꯡꯁꯤꯕ ꯎꯠꯅꯕꯒꯤ ꯇꯥꯟꯖꯥ ꯂꯧꯔꯛꯏ꯫ ꯅꯣꯡꯗꯝꯕ ꯂꯩꯁꯤꯂꯦꯝꯕꯤꯒꯤ ꯆꯣꯏꯖꯥꯏꯅꯔꯕ ꯁꯝꯂꯥꯡꯗꯣ ꯈꯣꯝꯖꯤꯟꯈ꯭ꯔꯦ꯫ ꯅꯨꯖꯥꯒꯤ ꯆꯣꯠꯂꯤ ꯆꯣꯠꯂꯤꯔꯕ ꯃꯥꯏꯊꯣꯡꯗꯨꯗ ꯅꯣꯡꯗꯝꯕꯒꯤ ꯆꯤꯝꯕꯥꯜꯗꯣ ꯈꯪꯅꯛ ꯅꯛꯁꯤꯜꯂꯤ꯫ ꯂꯩꯁꯤꯂꯦꯝꯕꯤ ꯏꯀꯥꯏꯅ ꯃꯥꯏꯗꯣ ꯅꯣꯟꯊꯈꯤ꯫ ꯃꯤꯍꯨꯜꯗꯨꯁꯨ ꯗꯣꯟ ꯊꯤꯟꯕꯒꯨꯝꯂꯦ꯫ ꯇꯥꯏꯕꯪ ꯐꯥꯎꯅ ꯃꯤꯍꯨꯜ ꯆꯣꯡꯂꯤ꯫ ꯅꯣꯡꯗꯝꯕ ꯑꯃꯨꯛꯀꯁꯨ ꯂꯩꯁꯤꯂꯦꯝꯕꯤꯒꯤ ꯅꯣꯟꯊꯔꯤꯕ ꯃꯥꯏꯊꯣꯡꯗꯣ ꯑꯃꯨꯛ ꯍꯥꯏꯒꯠꯄꯤꯗꯨꯅ ꯂꯩꯁꯤꯂꯦꯝꯕꯤꯒꯤ ꯂꯥꯏꯕꯛꯇ ꯅꯨꯡꯁꯤꯅ ꯆꯨꯞꯄꯤ꯫ ꯂꯩꯁꯤꯂꯦꯝꯕꯤ ꯇꯞꯅ ꯍꯥꯏꯔꯛꯏ, "ꯗꯥꯕꯥ, ꯑꯩꯕꯨ ꯄꯨꯟꯁꯤꯒꯤ ꯊꯥꯗꯣꯛꯄꯤꯒꯅꯨꯀꯣ꯫" ꯅꯣꯡꯗꯝꯕ ꯅꯨꯡꯁꯤꯅ ꯌꯦꯡꯂꯗꯨꯅ ꯊꯥꯗꯣꯛꯂꯣ ꯍꯥꯏꯅ ꯏꯪꯒꯤꯠ ꯇꯧꯏ꯫ ꯈꯪꯍꯧꯗꯦ, ꯂꯩꯁꯤꯂꯦꯝꯕꯤꯒꯤ ꯆꯤꯝꯕꯥꯜꯗꯨ ꯍꯧꯅꯔꯨꯕ ꯂꯩꯇꯅ ꯅꯣꯡꯗꯝꯕꯒꯤ ꯅꯥꯛꯇ ꯂꯩꯁꯤꯂꯦꯝꯕꯤ ꯇꯞꯅ ꯆꯪꯁꯤꯜꯂꯛꯏ꯫ ꯈꯪꯍꯧꯗꯅ ꯅꯣꯡ ꯀꯟꯅ ꯈꯥꯛꯂꯛꯏ꯫ ꯂꯩꯁꯤꯂꯦꯝꯕꯤ ꯇꯥꯏꯕꯪ ꯐꯥꯎꯔꯛꯏ꯫ ꯂꯩꯁꯤꯂꯦꯝꯕꯤꯅ, "ꯗꯥꯕꯥ! ꯑꯦ, ꯃꯪ ꯑꯣꯏꯔ ꯃꯥꯜꯂꯦꯅꯦ꯫" ꯇꯦꯕꯜꯗ ꯂꯩꯔꯤꯕ ꯐꯣꯟꯗꯨꯁꯨ ꯔꯤꯡ ꯂꯥꯛꯏ꯫ ꯂꯥꯝꯗꯨꯅ ꯄꯥꯏꯈꯠꯂꯤ꯫ ꯅꯨꯡꯁꯤꯕꯅ, "ꯀꯩꯗꯧꯔꯒꯦ? ꯃꯤꯅꯤꯠ 3 ꯈꯛꯇ ꯉꯥꯏꯔꯦ ꯀꯩꯅꯣ? ꯉꯁꯥꯏꯈꯩ ꯀꯣꯜ ꯁꯨꯡꯄꯥꯏ ꯄꯥꯏꯗ꯭ꯔꯤꯗꯨꯕꯨ ꯀꯩꯒꯤꯅꯣꯕ?" "ꯑꯣ, ꯑꯣ, ꯑꯩ ꯔꯦꯗꯤꯗ ꯂꯩꯔꯕꯅꯦ꯫ ꯉꯥꯏꯍꯥꯛ ꯎꯏꯔꯨꯔꯦ꯫" "ꯑꯣ, ꯑꯣ, ꯑꯗꯨꯗꯤ ꯉꯥꯏꯍꯥꯛ ꯁꯨꯝ ꯄꯥꯏꯌꯨꯀꯣ꯫ ꯑꯩꯅ ꯔꯦꯗꯤ, ꯋꯥꯟ, ꯇꯨ, ꯊ꯭ꯔꯤ ꯍꯦꯛ ꯍꯥꯏꯔꯛꯄꯒꯅꯦ ꯅꯪ ꯌꯦꯡꯊꯣꯔꯛꯀꯗꯕ꯫" "ꯍꯣꯏ꯫" ꯅꯣꯡꯗꯝꯕꯁꯨ ꯔꯦꯗꯤꯗ ꯂꯩꯈ꯭ꯔꯦ꯫ ꯀꯦꯄꯤꯟꯁꯨ ꯃꯩꯈꯦꯠ ꯄꯥꯏꯗꯨꯅ ꯔꯦꯗꯤꯗ ꯂꯩ꯫ ꯃꯈꯣꯏ ꯑꯅꯤꯒꯤꯗꯨ ꯀꯦꯔꯣꯁꯤꯟ ꯂꯪ ꯇꯤꯡꯗꯨꯅ ꯀꯔꯤꯒꯨꯝꯕ ꯑꯃ ꯊꯥꯗꯨꯅ ꯃꯩ ꯊꯥꯅꯕꯒꯤ ꯑꯦꯔꯦꯟꯖꯅꯤ꯫ ꯑꯗꯨꯒ ꯕꯣꯝꯕ꯭ꯂꯥ ꯊꯥꯅꯕ ꯀꯦꯄꯤꯟꯗꯤ ꯔꯦꯗꯤꯗ ꯂꯩꯈ꯭ꯔꯦ꯫ ꯅꯣꯡꯗꯝꯕꯅ ꯐꯣꯟꯗ ꯂꯩꯁꯤꯂꯦꯝꯕꯤꯗ ꯍꯥꯏꯔꯛꯏ, "ꯋꯥꯟ, ꯇꯨ, ꯊ꯭ꯔꯤ꯫" ꯂꯩꯁꯤꯂꯦꯝꯕꯤ ꯃꯄꯥꯜꯗ ꯊꯣꯛꯂꯛꯏ꯫ ꯊꯣꯡꯒꯥꯟꯗ ꯃꯃꯤꯠ ꯀꯨꯞꯇꯕ ꯃꯈꯩ ꯌꯦꯡꯉꯤ꯫ ꯃꯩꯔꯤ ꯑꯃꯅ ꯄꯤꯛꯅ ꯑꯦꯜ ꯊꯥꯕ ꯍꯧꯔꯛꯏ꯫ ꯑꯦꯜ ꯍꯦꯛ ꯊꯥꯕ ꯂꯣꯏꯕꯒ ꯃꯊꯛꯇ ꯀꯥꯈꯠꯂꯛꯄ ꯕꯣꯝꯕ꯭ꯂꯥ ꯑꯃ ꯊꯥꯔꯛꯏ꯫ ꯅꯣꯡꯊꯛꯇ ꯃꯆꯨ ꯃꯆꯨꯅ ꯁꯤꯟꯕ ꯊꯨꯡꯈ꯭ꯔꯦ꯫ ꯂꯩꯁꯤꯂꯦꯝꯕꯤ ꯄꯨꯡꯉꯛ ꯉꯛꯏ꯫ ꯃꯉꯥꯜ ꯈꯖꯤꯛ ꯈꯖꯤꯛ ꯐꯪꯕ ꯍꯧꯔꯛꯄꯗ ꯅꯨꯄꯥ ꯑꯅꯤꯗꯨꯒꯤ ꯁꯛꯐꯝ ꯑꯗꯨꯁꯨ ꯈꯖꯤꯛ ꯈꯖꯤꯛ ꯎꯏ, ꯑꯗꯨꯕꯨ ꯂꯥꯛꯁꯤꯟꯕꯗꯤ ꯉꯝꯗꯦ꯫ ꯆꯤꯡꯅꯕ ꯑꯃꯒꯤ ꯏꯆꯦꯜꯗ ꯆꯦꯜꯂꯛꯏ ꯂꯩꯁꯤꯂꯦꯝꯕꯤꯒꯤ ꯊꯃꯣꯏꯗ꯫ ꯃꯊꯪꯗ ꯏ ꯑꯃꯨꯛ ꯊꯥꯔꯛꯏ꯫ ꯍꯦꯛ ꯊꯥꯕ ꯂꯣꯏꯕꯒ ꯅꯣꯡꯊꯛꯇ ꯃꯩꯉꯥꯜ ꯑꯃ ꯃꯆꯨ ꯀꯌꯥꯒ ꯃꯈꯣꯜ ꯑꯃꯒ ꯑꯁꯨꯝꯅ I ꯑꯃꯨꯛ, S ꯑꯃꯨꯛ, H ꯑꯃꯨꯛ, I ꯑꯃꯨꯛ, L ꯑꯃꯨꯛ, E ꯑꯃꯨꯛ, M ꯑꯃꯨꯛ, B ꯑꯃꯨꯛ, I ꯑꯃꯨꯛ꯫ ꯑꯗꯨꯒꯤ ꯃꯇꯨꯡꯗ ꯑꯃꯨꯛ ꯈꯔ ꯌꯥꯡꯖꯤꯟꯅ ꯆꯥꯛꯂꯛꯏ, ꯑꯗꯨꯒ "I love you" ꯍꯥꯏꯅ ꯊꯥꯔꯛꯏ꯫ ꯍꯟꯗꯛꯇꯤ ꯑꯇꯤꯌꯥꯗꯨꯗ ꯕꯣꯝꯕ꯭ꯂꯥ ꯃꯌꯥꯝ ꯑꯃꯅ ꯃꯊꯣꯡ ꯃꯔꯝ ꯈꯪꯗꯅ ꯄꯥꯏꯈꯠꯂꯛꯏ꯫ ꯑꯇꯤꯌꯥꯒꯤ ꯃꯩꯉꯥꯜꯗꯨꯗ ꯃꯥꯂꯦꯝ ꯌꯧꯅ ꯉꯥꯜꯂꯛꯏ꯫ ꯂꯩꯁꯤꯂꯦꯝꯕꯤ ꯉꯛꯄꯗ ꯂꯣꯏꯈ꯭ꯔꯦ, ꯂꯩꯃꯥꯏꯗ ꯇꯞꯅ ꯆꯥꯛꯂꯤꯕ ꯃꯩꯔꯤꯁꯤꯡꯗꯣ ꯎꯕꯗ꯫ "ꯂꯩꯁꯤꯂꯦꯝꯕꯤ, I love you" ꯍꯥꯏꯅ ꯏꯔꯝꯃꯤ꯫ ꯃꯤꯅꯤꯠ ꯐꯥꯗꯅ ꯉꯥꯜꯂꯝꯕ ꯃꯩꯔꯤꯁꯤꯡꯗꯣ ꯇꯥꯡꯒꯣꯏ ꯑꯣꯟꯈ꯭ꯔꯦ꯫ ꯂꯩꯁꯤꯂꯦꯝꯕꯤ ꯑꯉꯛꯄ ꯑꯃꯒ ꯂꯣꯏꯅꯅ ꯑꯗꯨꯃꯛ ꯌꯦꯡꯗꯨꯅ ꯂꯩ꯫ ꯅꯣꯡꯗꯝꯕꯅ ꯐꯣꯟꯗ ꯀꯧꯔꯛꯏ꯫ "ꯇꯥꯕ꯭ꯔꯣ?" ꯂꯩꯁꯤꯂꯦꯝꯕꯤ ꯒ꯭ꯌꯥꯟ ꯈꯪꯂꯥꯛ ꯂꯥꯛꯏ꯫ "ꯍꯣꯏ, ꯇꯥꯏꯌꯦ꯫" ꯅꯣꯡꯗꯝꯕꯅ, "ꯑꯩ ꯍꯜꯂꯒꯦ꯫ ꯑꯗꯣ ꯅꯪ ꯀꯤꯒꯗ꯭ꯔꯥꯗꯤ ꯈꯪꯗꯦ, ꯑꯩꯅ ꯒꯦꯠꯇ ꯅ꯭ꯌꯨ ꯌꯔꯒꯤ ꯅꯪꯒꯤ ꯑꯆꯝꯕ ꯈꯨꯗꯣꯜ ꯑꯃꯒ ꯇꯨꯇꯨꯒꯤ ꯑꯆꯥꯄꯣꯠ ꯈꯔꯒ, ꯑꯗꯒꯤ ꯅꯪ ꯅꯁꯥ ꯉꯝꯗꯕꯅꯤꯅ ꯇꯣꯉꯥꯟꯅ ꯅꯪꯅ ꯆꯥꯕ ꯌꯥꯕ ꯈꯔ ꯑꯃꯒ ꯊꯅꯝꯕꯅꯦ꯫ ꯑꯗꯣ ꯑꯝꯇ ꯂꯧꯁꯤꯜꯂꯣ꯫ ꯑꯗꯣ ꯗꯥꯕ, ꯗꯥꯕ, ꯅꯪ ꯑꯗꯨꯝ ꯂꯩꯔꯝꯃꯣ꯫ ꯑꯗꯨ ꯂꯧꯕ ꯊꯣꯛꯂꯛꯄꯗ ꯑꯩ ꯅꯪ ꯅꯁꯛꯇꯣ ꯑꯝꯇ ꯌꯦꯡꯖꯍꯧꯒꯦꯕ꯫" "ꯌꯥꯔꯣꯏ, ꯀꯨꯏꯗ꯭ꯔꯕꯅꯦ, ꯗꯦꯠ 14 ꯐꯦꯕ꯭ꯔꯨꯋꯥꯔꯤ꯫" "ꯑꯁ, ꯇꯜꯂꯤꯆꯣ, ꯊꯥ ꯑꯃ ꯃꯈꯥꯏ ꯋꯥꯠꯂꯤꯌꯦ꯫" "ꯀꯨꯏꯗ꯭ꯔꯦꯃꯤ꯫ ꯐꯔꯦ ꯐꯔꯦ, ꯑꯩ ꯍꯜꯂꯒꯦꯀꯣ, ꯄꯣꯠꯇꯣ ꯂꯧꯁꯤꯜꯂꯣ꯫" ꯂꯩꯁꯤꯂꯦꯝꯕꯤ ꯇꯨꯃꯤꯟꯅ ꯊꯣꯛꯂꯛꯇꯨꯅ ꯄꯣꯠ ꯆꯩꯁꯤꯡꯗꯨ ꯂꯧꯁꯤꯜꯂꯒ ꯃꯌꯨꯝꯗ ꯑꯗꯨꯃꯛ ꯆꯪꯂꯛꯏ꯫ ꯅꯣꯡꯗꯝꯕꯁꯨ ꯃꯌꯨꯝꯗ ꯑꯗꯨꯃꯛ ꯍꯟꯈ꯭ꯔꯦ꯫ ꯂꯩꯁꯤꯂꯦꯝꯕꯤ ꯄꯤꯔꯛꯂꯤꯕ ꯄꯣꯠ ꯃꯌꯥꯝꯗꯣ ꯍꯥꯟꯅ ꯌꯦꯡꯗꯦ꯫ ꯌꯥꯎꯔꯛꯂꯤꯕ ꯀꯥꯔꯗ ꯑꯗꯨꯒ ꯑꯦꯟꯚꯦꯂꯞ ꯑꯃꯗ ꯍꯥꯞꯂꯛꯂꯤꯕ ꯂꯦꯇꯔ ꯑꯗꯨꯗ ꯍꯥꯟꯅ ꯌꯦꯡꯉꯤ꯫ ꯑꯦꯟꯚꯦꯂꯞꯇꯣ ꯍꯥꯡꯗꯣꯛꯇꯨꯅ ꯄꯥꯕ ꯍꯧꯔꯛꯏ꯫ ꯅꯣꯛꯐꯦꯠ ꯇꯧꯅ ꯄꯥꯔꯝꯕ ꯃꯥꯏꯊꯣꯡ ꯁꯨꯞꯊꯈꯤ꯫ ꯂꯦꯇꯔꯗꯨꯗ ꯑꯁꯨꯝꯅ ꯏꯕ ꯍꯧꯔꯛꯏ꯫ "ꯑꯩꯒꯤ ꯃꯤꯡ ꯅꯨꯡꯁꯤꯕ ꯀꯧꯗꯦꯀꯣ꯫ ꯌꯥꯝꯅ ꯃꯒꯨꯟ ꯂꯩꯕ ꯃꯤꯡ ꯑꯃ ꯀꯧꯋꯦ꯫ ꯃꯤꯡꯗꯨꯁꯨ ꯍꯪꯂꯛꯈꯤꯅꯨ, ꯁꯛꯁꯨ ꯎꯅꯤꯡꯈꯤꯅꯨ꯫ ꯃꯇꯝꯅ ꯄꯣꯔꯛꯄ ꯏꯕꯥꯅꯤꯒꯤ ꯎꯅꯕ ꯅꯨꯃꯤꯠꯇ ꯁꯣꯏꯗꯅ ꯑꯩꯅ ꯄꯨꯝꯅꯃꯛ ꯅꯉꯣꯟꯗ ꯇꯥꯛꯀꯅꯤ꯫ ꯑꯩꯒꯤ ꯅꯨꯡꯁꯤꯕꯅ ꯅꯪꯒꯤ ꯅꯨꯡꯁꯤꯕꯕꯨ ꯈꯖꯤꯛꯇꯪ ꯑꯣꯏꯔꯕꯁꯨ ꯐꯤꯜ ꯇꯧꯕ ꯉꯝꯂꯕꯗꯤ, ꯑꯩꯒꯤ ꯊꯃꯣꯏꯁꯤꯅ ꯅꯪꯕꯨ ꯅꯨꯡꯁꯤꯔꯨꯕꯒꯤ ꯃꯍꯩꯅꯤ ꯈꯟꯗꯨꯅ ꯃꯥꯂꯦꯝꯁꯤꯗ ꯈ꯭ꯋꯥꯏꯗꯒꯤ ꯇꯥꯡꯕ ꯈꯨꯗꯣꯜ ꯑꯃꯈꯛ ꯂꯩ꯫ ꯃꯁꯛꯁꯨ ꯎꯗꯕ, ꯃꯃꯤꯡꯁꯨ ꯌꯥꯝꯅ ꯐꯖꯕ꯫ ꯑꯩꯒꯤ ꯊꯃꯣꯏꯁꯦ ꯅꯉꯣꯟꯗ ꯁꯣꯏꯗꯅ ꯁꯤꯟꯅꯒꯅꯤ꯫ ꯃꯥꯂꯦꯝꯁꯤꯗ ꯑꯅꯤꯁꯨꯅ ꯃꯃꯜ ꯂꯦꯞꯄ ꯉꯝꯂꯔꯣꯏꯗꯕ ꯄꯣꯠꯁꯛꯇꯨꯅ ꯅꯪꯕꯨ ꯑꯣꯏꯍꯟꯒꯅꯤ꯫ I love you, ꯂꯩꯁꯤꯂꯦꯝꯕꯤ꯫ Will you marry me?" ꯂꯩꯁꯤꯂꯦꯝꯕꯤ ꯃꯆꯤꯟꯗ ꯃꯨꯔꯨꯝ ꯃꯨꯔꯨꯝ ꯁꯣꯜꯂꯤ꯫ "ꯅꯍꯥꯟꯈꯩ ꯍꯥꯏꯕꯗꯤ ꯀꯩꯗꯧꯒꯦꯕ ꯑꯗꯣ?" ꯑꯁꯨꯝꯅ ꯅꯨꯃꯤꯠ ꯀꯌꯥꯅꯤ ꯑꯃ ꯅꯨꯡꯁꯤ ꯋꯥꯔꯤ ꯁꯥꯗꯨꯅ ꯅꯨꯡꯁꯤꯕꯒꯤ ꯂꯝꯕꯤꯗ ꯈꯣꯡꯗꯥꯔꯛꯏ꯫ ꯃꯇꯝ ꯀꯧꯕꯤ ꯂꯥꯏꯔꯦꯝꯕꯤꯅ ꯂꯦꯞꯄ ꯂꯩꯇꯅ ꯆꯠꯄꯒꯨꯝ, ꯅꯨꯃꯤꯠ ꯀꯧꯕ ꯏꯄꯥ ꯃꯥꯁꯨ ꯁꯤꯟꯊꯥ ꯑꯗꯨꯃꯛ ꯄꯥꯡꯕꯅ ꯅꯨꯃꯤꯠ ꯃꯁꯤꯡ ꯈꯣꯡꯀꯥꯞ ꯌꯥꯝꯁꯤꯜꯂꯛꯇ꯭ꯔꯦ꯫ ꯇꯥꯡ 1ꯗꯒꯤ 2, 2ꯗꯒꯤ 3 ꯆꯠꯄꯅ ꯖꯅꯋꯥꯔꯤ ꯊꯥ ꯂꯣꯏꯁꯤꯟꯈ꯭ꯔꯦ꯫ ꯐꯦꯕ꯭ꯔꯨꯋꯥꯔꯤ ꯊꯌꯥꯏꯗꯅꯤ ꯅꯨꯡꯁꯤ ꯁꯛꯇꯝ ꯎꯅꯁꯤ ꯍꯥꯏꯈꯤꯕꯗꯣ꯫ ꯊꯃꯣꯏ ꯑꯅꯤ ꯅꯤꯛ ꯅꯤꯛ ꯂꯥꯎꯅꯔꯕ ꯃꯇꯝꯅꯤ꯫ ꯅꯣꯡꯗꯝꯕ ꯋꯥꯈꯜ ꯊꯣꯛꯇ꯭ꯔꯦ꯫ ꯅꯨꯡꯁꯤꯕꯅꯗꯤ ꯉꯥꯎꯔꯦ ꯂꯩꯁꯤꯂꯦꯝꯕꯤꯕꯨ꯫ ꯐꯦꯕ꯭ꯔꯨꯋꯥꯔꯤꯒꯤ ꯗꯦꯠ 10 ꯌꯧꯁꯤꯜꯂꯛꯂꯦ꯫ ꯅꯨꯡꯊꯤꯜ ꯑꯃ ꯅꯣꯡꯗꯝꯕꯒꯤ ꯌꯨꯝꯗꯅꯤ꯫ ꯂꯤꯟꯊꯣꯏ ꯈꯪꯍꯧꯗꯅ ꯄꯥꯏꯁꯤꯜꯂꯛꯏ꯫ ꯃꯄꯥ ꯂꯦꯝꯕ ꯁꯨꯃꯥꯡꯗ ꯏꯁꯤꯡ ꯆꯥꯏꯗꯨꯅ ꯂꯩ꯫ ꯂꯤꯟꯊꯣꯏꯅ, "ꯕꯕꯥ, ꯌꯨꯝꯁꯤꯕꯨ ꯗꯥ ꯗꯝꯕꯈꯣꯏꯒꯤ?" "ꯃꯥꯅꯤ, ꯃꯥꯅꯤ, ꯂꯩꯕꯅꯤ ꯏꯕꯦꯝꯃ꯫ ꯏꯕꯦꯝꯃꯗꯤ ꯀꯅꯥꯅꯣ? ꯃꯃꯥꯟꯅꯕꯤꯔꯥ?" "ꯃꯥꯅꯤ ꯕꯕꯥ꯫" "ꯑꯣ, ꯑꯣ, ꯆꯪꯂꯛꯑꯣ, ꯆꯪꯂꯛꯑꯣ, ꯀꯧꯊꯣꯔꯛꯀꯦ ꯑꯩ꯫" ꯂꯤꯟꯊꯣꯏꯁꯨ ꯃꯇꯨꯡ ꯏꯟꯅꯔꯛꯏ꯫ ꯂꯦꯝꯕꯅ ꯗꯝꯕ ꯀꯧꯊꯣꯔꯛꯄꯗꯨꯗ ꯊꯣꯛꯂꯛꯏ꯫ ꯂꯤꯟꯊꯣꯏ ꯑꯣꯏꯔꯝꯕꯗꯨꯗ ꯍꯩꯅꯗꯕ ꯐꯥꯎꯏ, ꯑꯗꯨꯕꯨ ꯅꯨꯡꯉꯥꯏꯈꯤꯔꯣꯏ ꯈꯟꯗꯨꯅ ꯅꯣꯛꯁꯤꯟꯅꯩ꯫ ꯗꯝꯕꯅ, "ꯑꯦ, ꯅꯪꯗꯤ ꯀꯗꯥꯏ ꯆꯠꯂꯨꯕꯅꯣ?" ꯂꯤꯟꯊꯣꯏꯅ, "ꯑꯩꯗꯣ ꯄ꯭ꯔꯤꯌꯥ ꯍꯣꯏꯗ ꯆꯠꯂꯨꯕꯅꯦꯕ꯫ ꯗꯥ ꯗꯝꯕ ꯍꯣꯏꯒꯤ ꯌꯨꯝꯁꯨ ꯁ꯭ꯋꯥꯏꯗꯅꯦ ꯍꯥꯏꯕꯗꯨꯗ ꯁꯨꯝ ꯍꯪꯂꯨꯒꯦꯅ ꯆꯪꯂꯛꯄꯅꯦ꯫ ꯑꯗꯨꯒ ꯕꯕꯥꯗꯣ ꯊꯕꯛ ꯆꯤꯜꯂꯦ, ꯂꯧꯕ ꯂꯥꯛꯄ ꯐꯔꯛ ꯇꯥꯔꯅꯤꯅ ꯍꯥꯏꯔꯛꯏ꯫ ꯃꯤꯇꯤꯡ ꯑꯃ ꯈꯨꯗꯛꯇ ꯇꯧꯁꯤꯜꯂꯛꯑꯦꯌꯦ꯫ ꯑꯗꯨꯗ ꯗꯥ ꯗꯝꯕꯅ ꯑꯃꯨꯛꯇ ꯊꯤꯟꯕꯤꯌꯣ ꯍꯥꯏꯒꯦ ꯇꯧꯕ꯫" ꯗꯝꯕ ꯕꯤꯠꯇꯤ ꯐꯖꯅ ꯇꯦꯛꯂꯦ꯫ ꯗꯝꯕꯅ, "ꯍꯣꯏ, ꯍꯣꯏ, ꯍꯣꯏ, ꯌꯥꯏ꯫ ꯑꯩ ꯑꯗꯨꯝ ꯊꯤꯟꯕꯤꯒꯦ꯫ ꯑꯗꯣ ꯑꯩꯈꯣꯏꯗ ꯂꯥꯛꯄꯁꯤꯗꯤ ꯀꯩ ꯆꯥꯅꯤ? ꯑꯩ ꯑꯣꯝꯂꯦꯠ ꯁꯦꯝꯂꯛꯀꯦ꯫ ꯅꯪꯗꯤ ꯑꯣꯝꯂꯦꯠ ꯌꯥꯝꯅ ꯄꯥꯝꯗꯥꯏꯅꯦ?" "ꯌꯥꯔꯅꯤꯌꯦ꯫" "ꯂꯩꯔꯝꯃꯣ, ꯂꯩꯔꯝꯃꯣ, ꯀꯨꯏꯔꯣꯏ꯫" ꯋꯥꯔꯤ ꯁꯥꯟꯅꯔꯤꯉꯩ ꯇꯥꯟꯖꯥꯗꯨꯗ ꯃꯃꯥ ꯊꯥꯗꯣꯏꯁꯨ ꯊꯕꯛ ꯆꯠꯊꯣꯛꯂꯨꯕꯗꯒꯤ ꯍꯜꯂꯛꯄꯒ ꯇꯥꯟ ꯆꯥꯟꯅꯔꯦ꯫ ꯗꯝꯕꯅ, "ꯃꯥ, ꯂꯥꯛꯑꯣ, ꯑꯩꯈꯣꯏ ꯀꯣꯂꯦꯖꯇ ꯇꯝꯃꯤꯟꯅꯕ ꯏꯆꯟꯅꯨꯄꯤꯅꯦ꯫ ꯁꯨꯝ ꯑꯩꯈꯣꯏꯗ ꯀꯣꯏꯊꯣꯔꯛꯄꯅꯦꯌꯦ, ꯊꯕꯛ ꯑꯃ ꯆꯠꯂꯨꯕꯗꯒꯤ꯫ ꯑꯗꯣ ꯀꯩꯅꯣꯝꯇ ꯄꯤꯖꯈꯤꯁꯦ, ꯑꯣꯝꯂꯦꯠ ꯌꯥꯝꯅ ꯄꯥꯝꯕꯅꯦ, ꯑꯝꯇ ꯁꯦꯝꯕꯤꯌꯣ ꯃꯥ꯫" "ꯑꯣ, ꯑꯣ, ꯃꯤꯡꯕꯨ ꯀꯔꯤ ꯀꯧꯒꯦ ꯏꯆꯥꯕꯣ?" ꯊꯥꯗꯣꯏꯅ ꯅꯣꯛꯐꯦꯠꯀ ꯇꯧꯔꯒ ꯍꯥꯏꯔꯛꯄꯗꯨꯗ ꯂꯤꯟꯊꯣꯏꯗꯤ ꯋꯥꯈꯜꯗꯣ ꯑꯥ ꯌꯧꯈ꯭ꯔꯦ꯫ ꯂꯤꯟꯊꯣꯏꯅ, "ꯃꯃꯥ, ꯂꯤꯟꯊꯣꯏ ꯀꯧꯋꯦ꯫" "ꯑꯣ, ꯑꯣ, ꯀꯩ ꯂꯝꯗꯒꯤꯅꯣ?" "ꯈꯨꯔꯥꯏꯗꯩꯅꯦ ꯃꯃꯥ, ꯖꯦꯅꯤ ꯕ꯭ꯌꯨꯇꯤ ꯁꯦꯂꯣꯟꯒꯤ ꯍꯦꯛ ꯑꯣꯄꯣꯖꯤꯠꯇꯒꯤꯅꯦ꯫" "ꯑꯗꯨꯋꯥꯏꯗꯒꯤꯗꯤ ꯅꯣꯏ ꯕꯕꯥꯒꯤ ꯃꯃꯥꯟꯅꯕ ꯏꯟꯖꯤꯅꯤꯌꯔ ꯖꯦꯝꯁ ꯀꯧꯕ ꯑꯃ ꯂꯩꯕꯅꯦ, ꯅꯪꯕꯨ ꯈꯪꯕ꯭ꯔꯣ?" "ꯑꯦ, ꯃꯃꯥ, ꯑꯗꯨꯗꯤ ꯑꯩꯈꯣꯏ ꯄꯄꯥꯅꯦ꯫" "ꯍꯩꯃꯥ, ꯑꯗꯨꯗꯤ ꯅꯪꯕꯨ ꯏꯆꯥ ꯂꯤꯟꯊꯣꯏꯔꯣ? ꯉꯥꯏꯈꯣ, ꯉꯥꯏꯈꯣ, ꯃꯃꯥ ꯗꯥꯏꯁꯤꯗꯤ ꯀꯃꯥꯏꯅ ꯇꯧꯔꯤꯒꯦ?" "ꯑꯗꯨꯝ ꯄꯪꯂꯩꯗ ꯂꯩꯔꯤꯌꯦ ꯃꯃꯥ꯫ "ꯑꯣ, ꯑꯣ, ꯑꯗꯨꯗꯤ ꯃꯃꯥ ꯑꯣꯝꯂꯦꯠ ꯁꯦꯝꯕꯤꯔꯛꯀꯦ, ꯂꯩꯔꯝꯃꯨꯀꯣ, ꯋꯥꯔꯤꯁꯨ ꯉꯥꯏꯍꯥꯛ ꯁꯥꯈꯤꯁꯤ꯫ ꯏꯆꯥꯗꯤ ꯃꯁꯛꯁꯨ ꯌꯥꯝ ꯐꯖꯔꯝꯂꯦꯗꯅ꯫" ꯂꯤꯟꯊꯣꯏꯗꯤ ꯋꯥꯈꯜꯒꯤ ꯗꯂꯥꯟ ꯋꯥꯡꯅ ꯁꯥꯒꯠꯈꯤ꯫ ꯗꯝꯕꯅ, "ꯃꯥ, ꯌꯥꯔꯦꯕ, ꯃꯤ ꯑꯉꯥꯡꯁꯦ ꯊꯦꯡꯈꯤꯅꯤ, ꯑꯩꯅ ꯊꯤꯟꯗꯣꯏꯅꯦ꯫ ꯃꯣꯏ ꯕꯕꯥꯗꯣ ꯂꯧꯕ ꯂꯥꯛꯄ ꯐꯔꯛ ꯇꯥꯔꯅꯤꯌꯦ꯫" ꯊꯥꯗꯣꯏꯅ, "ꯍꯣꯏ, ꯍꯣꯏ, ꯉꯥꯏꯍꯥꯛ ꯉꯥꯏꯕꯕꯨ ꯀꯩꯗꯧꯋꯦ ꯍꯥꯏꯒꯦ? ꯉꯥꯏꯍꯥꯛꯇꯪ ꯋꯥꯔꯤ ꯁꯥꯟꯅꯔꯝꯃꯨ, ꯃꯃꯥ ꯌꯥꯝ ꯊꯨꯅ ꯂꯣꯏꯁꯤꯜꯂꯛꯀꯦ꯫" ꯊꯥꯗꯣꯏ ꯆꯪꯈ꯭ꯔꯦ꯫ ꯅꯣꯡꯗꯝꯕꯒ ꯉꯥꯏꯍꯥꯛ ꯋꯥꯔꯤ ꯁꯥꯔꯒ ꯂꯩ꯫ ꯉꯥꯏꯍꯥꯛ ꯂꯩꯔꯒ ꯑꯣꯝꯂꯦꯠꯁꯨ ꯄꯨꯊꯣꯔꯛꯇꯨꯅ ꯈꯤꯇꯪ ꯆꯥꯔꯒ ꯂꯤꯟꯊꯣꯏ ꯆꯠꯂꯒꯦ ꯍꯥꯏꯅ ꯊꯣꯛꯂꯛꯏ꯫ ꯊꯥꯗꯣꯏꯒ ꯗꯝꯕꯒꯁꯨ ꯊꯣꯛꯃꯤꯟꯅꯔꯛꯏ꯫ ꯂꯦꯝꯕꯗꯤ ꯏꯁꯤꯡ ꯆꯥꯏꯗꯨꯅ ꯑꯗꯨꯝ ꯂꯩ꯫ ꯅꯣꯡꯗꯝꯕ ꯒꯥꯔꯤ ꯁ꯭ꯇꯥꯔꯠ ꯇꯧꯗꯨꯅ ꯂꯩꯔꯤ꯫ ꯊꯥꯗꯣꯏꯅ, "ꯃꯃꯥ ꯗꯥꯏꯁꯤꯗꯣ ꯃꯃꯥꯅ ꯍꯪꯂꯛꯑꯦꯅ ꯇꯝꯃꯨꯀꯣ꯫" ꯂꯤꯟꯊꯣꯏꯅ, "ꯍꯣꯏ ꯃꯃꯥ, ꯋꯥꯔꯤꯁꯨ ꯌꯥꯝꯅ ꯁꯥꯗꯧ ꯂꯩ ꯍꯥꯏꯌꯨꯀꯣ꯫" ꯂꯤꯟꯊꯣꯏꯗꯤ ꯃꯃꯧ ꯑꯣꯏꯔꯒꯦ ꯍꯥꯏꯔꯛꯇꯣꯏꯖꯥꯠꯂ ꯈꯜꯂꯤ꯫ ꯂꯤꯟꯊꯣꯏꯅ ꯁꯥꯒꯠꯂꯝꯕ ꯗꯂꯥꯟꯗꯨ ꯂꯦꯝꯕꯅ ꯈꯤꯟꯊꯍꯟꯈꯤ꯫ ꯂꯦꯝꯕꯅ, "ꯍꯣꯏ, ꯍꯣꯏ, ꯂꯝꯕꯤ ꯆꯠꯄꯗꯅꯦ ꯌꯦꯡꯉ ꯌꯦꯡꯉꯒ ꯆꯠꯂꯨꯀꯣ꯫ ꯑꯃꯗꯨꯅ ꯑꯃꯨꯛ ꯎꯈ꯭ꯔꯗꯤ ꯍꯣꯔꯦꯟ ꯅꯪ ꯆꯔꯥ ꯍꯦꯟꯖꯅꯤ꯫" ꯂꯤꯟꯊꯣꯏ ꯗꯂꯥꯟ ꯅꯤꯡꯈꯥꯏꯔꯛꯈꯤ꯫ ꯗꯝꯕꯅ, "ꯑꯗꯨꯅꯦꯕ ꯄꯥ, ꯑꯩꯈꯣꯏ ꯃꯥꯁꯤꯗꯤꯕ꯫" ꯂꯤꯟꯊꯣꯏꯅ ꯑꯃꯨꯛ, "ꯃꯃꯥ, ꯑꯗꯨꯗꯤ ꯆꯠꯂꯨꯈꯤꯒꯦ꯫" ꯗꯝꯕꯅ ꯀꯥꯔꯗꯨ ꯊꯧꯔꯒ ꯂꯤꯟꯊꯣꯏꯕꯨ ꯊꯤꯜꯂꯝꯂꯒ ꯑꯃꯨꯛ ꯍꯟꯖꯤꯜꯂꯛꯏ꯫ ꯉꯁꯥꯏꯗꯒꯤ ꯂꯩꯁꯤꯂꯦꯝꯕꯤꯗꯤ ꯃꯦꯁꯦꯖ ꯍꯜꯂꯛꯄ꯭ꯔꯥ ꯉꯥꯏꯕꯗ ꯋꯥꯔꯕꯅꯤ꯫ ꯁꯥꯎꯕꯅꯁꯨ ꯃꯅꯥꯇꯣꯟꯗꯣ ꯁꯥꯃꯨꯒꯤ ꯅꯥꯇꯣꯟꯃꯨꯛ ꯆꯥꯎꯈ꯭ꯔꯦ꯫ ꯅꯣꯡꯗꯝꯕꯁꯨ ꯂꯩꯁꯤꯂꯦꯝꯕꯤ ꯁꯥꯎꯔꯝꯂꯅꯤ ꯈꯟꯗꯨꯅ ꯃꯥꯒꯤ ꯔꯨꯝ ꯍꯦꯛ ꯌꯧꯕꯒ ꯐꯣꯟꯗꯣ ꯍꯥꯟꯅ ꯁꯠ ꯌꯦꯡꯉꯤ꯫ ꯃꯦꯁꯦꯖ ꯃꯔꯤ ꯂꯩꯔꯝꯃꯤ꯫ "ꯗꯥꯕꯥ, ꯗꯥꯕꯥ, ꯀꯩꯗꯧꯔꯒꯦ ꯃꯦꯁꯦꯖ ꯍꯜꯂꯛꯇ꯭ꯔꯗꯤ?" "ꯑꯣ, ꯐꯩ ꯐꯩ꯫ ꯑꯩꯁꯨꯅꯦ ꯁꯨꯡꯍꯟ ꯍꯦꯛ ꯍꯜꯂꯛꯑꯣꯏꯕ꯫ ꯑꯩꯅꯦ ꯑꯣꯐ ꯊꯝꯒꯦꯀꯣ꯫ ꯌꯥꯝ ꯄꯣꯡꯅꯔꯦ ꯃꯤꯁꯤꯡꯁꯦ, ꯈꯔ ꯅꯨꯡꯁꯤꯕꯤꯔꯦꯅ꯫ ꯅꯪ ꯈꯪꯅꯤꯕ ꯉꯁꯤꯗꯤ, ꯀꯞꯍꯟꯒꯦꯕ꯫" ꯅꯣꯡꯗꯝꯕ ꯈꯨꯗꯛꯇ ꯐꯣꯟ ꯇꯧꯁꯤꯜꯂꯤ꯫ ꯑꯣꯐꯇꯤ ꯂꯩꯔꯝꯗꯕꯗꯨꯗ ꯁꯣꯔ ꯁꯥꯡꯅ ꯍꯣꯟꯇꯣꯛꯏ꯫ ꯑꯍꯨꯝ ꯃꯔꯤꯔꯛ ꯇꯧꯕꯗ ꯐꯣꯟꯗꯣ ꯄꯥꯏꯈꯠꯂꯛꯇ꯭ꯔꯦ꯫ ꯇꯔꯨꯛꯂꯛ ꯁꯨꯕꯗ ꯄꯥꯏꯈꯠꯂꯛꯏ꯫ ꯅꯣꯡꯗꯝꯕꯅ, "ꯀꯩꯅꯣ ꯂꯩꯁꯤ, ꯑꯩꯕꯨ ꯑꯁꯨꯛ ꯋꯥꯍꯜꯂꯤꯁꯤꯕꯣ?" ꯂꯩꯁꯤꯂꯦꯝꯕꯤ, "ꯑꯩꯅ ꯅꯠꯇꯦ ꯋꯥꯍꯜꯂꯤꯗꯣ, ꯅꯪꯅ ꯑꯩ ꯋꯥꯍꯟꯕꯅꯦ꯫" ꯍꯧꯖꯤꯛ ꯀꯣꯜ ꯇꯧꯔꯒ ꯄꯥꯏꯔꯛꯇ꯭ꯔꯤꯁꯤꯕꯨ ꯑꯩꯅꯔꯣ? ꯑꯩꯅ ꯃꯦꯁꯦꯖ ꯊꯥꯕꯗ ꯁꯨꯡꯍꯟ ꯍꯜꯂꯛꯇ꯭ꯔꯤꯁꯤꯗꯤ ꯑꯩꯅꯔꯥ? ꯑꯁ, ꯌꯥꯔꯦꯁꯦ, ꯑꯩ ꯊꯕꯛ ꯆꯤꯟꯕꯩꯅꯦꯕ꯫ ꯌꯥꯔꯣꯏ ꯑꯩꯗꯤ꯫ ꯑꯁ, ꯑꯩ ꯀꯩꯗꯧ ꯍꯥꯏꯔꯤꯅꯣ? ꯑꯩꯅ ꯍꯥꯏꯔꯝꯗꯕꯒꯤ ꯑꯩ ꯂꯥꯜꯂꯦꯕ꯫ ꯁꯦ, ꯀꯩꯝ ꯇꯧꯕꯤꯅꯨ꯫ ꯑꯁ, ꯑꯗꯨꯗꯤ ꯁꯥꯎꯔꯅꯨꯀꯣ꯫ ꯁꯥꯎꯅꯤ ꯑꯩꯗꯤ꯫ ꯑꯗꯨ ꯑꯣꯏꯔꯗꯤ ꯑꯩ ꯀꯩꯗꯧ ꯍꯥꯏꯕꯅꯣꯕ? ꯁꯦ, ꯍꯥꯏꯔꯛꯑꯣ꯫ ꯑꯩꯅ ꯇꯧ ꯍꯥꯏꯕꯗꯣ ꯇꯧꯒꯗ꯭ꯔꯥ? ꯋꯥ ꯁꯛꯑꯣ ꯑꯗꯨ ꯑꯣꯏꯗꯤ꯫ ꯇꯧꯅꯤ꯫ ꯑꯗꯨꯕꯨ ꯁꯛ ꯌꯦꯡꯒꯦꯗꯤ ꯍꯥꯏꯔꯛꯀꯅꯨꯀꯣ꯫ ꯅꯨꯃꯤꯠ ꯍꯨꯝꯅꯤ ꯃꯔꯤꯅꯤꯗ ꯉꯥꯏꯔꯦꯀꯣ꯫ ꯑꯁ, ꯑꯩꯅ ꯑꯗꯨ ꯍꯥꯏꯒꯦ ꯇꯧꯔꯒ, ꯑꯗꯨ ꯑꯣꯏꯗꯤ ꯑꯃ ꯑꯣꯏꯅ ꯍꯥꯏꯔꯒꯦ꯫ ꯍꯥꯏꯔꯛꯑꯣ꯫ ꯑꯗꯨꯔꯣ, ꯐꯣꯟꯗꯣ ꯑꯗꯨꯝ ꯄꯥꯏꯌꯨꯀꯣ꯫ ꯑꯩꯅ ꯍꯥꯏꯕ ꯂꯣꯏꯅ ꯇꯧꯗꯣꯏꯅꯤꯀꯣ ꯉꯁꯤꯗꯤ꯫ ꯍꯣꯏꯅꯦ, ꯍꯣꯏꯅꯦ, ꯇꯧꯒꯦꯕ꯫ ꯍꯧꯔꯒꯦꯀꯣ꯫ ꯍꯣꯏ, ꯉꯥꯏꯔꯕꯅꯦ꯫ ꯑꯍꯥꯟꯕꯗ ꯅꯪꯅ ꯁꯦꯠꯂꯤꯕ ꯗ꯭ꯔꯦꯁꯇꯣ ꯍꯣꯡꯗꯣꯛꯂꯒꯅꯦ, ꯏꯔꯨ ꯍꯥꯟꯅ ꯂꯨꯊꯣꯛꯎꯆꯣ꯫ ꯆꯣ, ꯆꯠꯂꯣ꯫ ꯀꯩꯅꯣ ꯍꯥꯏꯁꯤꯕꯣ, ꯅꯨꯡꯗꯥꯡꯁꯤꯗ? ꯑꯩ ꯁꯥꯎꯔꯛꯑꯒꯦ꯫ ꯑꯩꯅ ꯍꯥꯏꯕ ꯇꯧꯅꯤ ꯍꯥꯏꯕ ꯅꯠꯇ꯭ꯔꯥ? ꯑꯣ, ꯑꯣ, ꯍꯣꯏ, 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 ꯍꯣꯏ꯫ ꯑꯁ, ꯑꯩꯗꯤ ꯁꯤꯖꯅꯤꯡꯉꯦꯗ꯫ ꯑꯩ ꯁꯥꯎꯔꯛꯑꯒꯦ꯫ ꯏꯔꯨꯕꯗꯣ ꯃꯤꯅꯤꯠ 5 ꯈꯛꯇꯅꯦ ꯂꯧꯗꯣꯏꯁꯦ꯫ ꯁꯠ ꯁꯠ ꯂꯨꯔꯨꯆꯣ, ꯆꯠꯂꯣ꯫ ꯁꯠ ꯁꯠ ꯆꯥꯏꯊꯔꯒꯅꯦ, ꯔꯤꯄꯣꯔꯠ ꯇꯧꯔꯛꯀꯗꯕ ꯂꯣꯏꯔꯦꯅ꯫ Time start, GO! ꯅꯣꯡꯗꯝꯕ ꯀꯔꯤꯝꯇ ꯍꯥꯏꯔꯝꯗꯅ ꯗ꯭ꯔꯦꯁꯇꯨ ꯍꯣꯡꯗꯣꯛꯄꯣꯏ ꯍꯣꯡꯗꯣꯛꯇꯕꯣꯏ ꯇꯧꯔꯒ ꯋꯥꯁꯔꯨꯝꯗ ꯆꯪꯈ꯭ꯔꯦ꯫ ꯑꯗꯨꯒ ꯅꯪꯉꯣꯔꯔꯣꯏ ꯃꯇꯥꯒꯨꯝ ꯃꯤꯅꯤꯠ 5ꯗ ꯏꯔꯨꯖꯅꯕ ꯍꯣꯠꯅꯩ꯫ ꯎꯆꯤꯟ ꯅꯥꯆꯤꯟꯅ ꯅꯪꯂꯦ꯫ ꯃꯁꯥꯗꯣ ꯊꯛ ꯊꯛ ꯅꯤꯛꯏ꯫ ꯇꯥꯋꯦꯜ ꯑꯃꯅ ꯇꯩꯊꯣꯛ ꯇꯩꯊꯣꯛꯇꯨꯅ ꯐꯣꯟꯗꯨꯗ ꯑꯃꯨꯛ ꯄꯥꯏꯈꯠꯂꯒ ꯍꯥꯏꯔꯛꯏ, "ꯇꯥꯕ꯭ꯔꯣ? ꯂꯣꯏꯔꯦ꯫" "ꯑꯣꯀꯦ, ꯚꯦꯔꯤ ꯒꯨꯗ꯫ ꯅꯦꯛꯁꯇ ꯃꯃꯥꯒꯤ ꯃꯅꯥꯛꯇ ꯆꯠꯂꯒ ꯈꯨꯗꯩ ꯑꯃ ꯄꯤꯔꯛꯑꯣ ꯍꯥꯏꯌꯣ꯫" ꯗꯝꯕ ꯄ꯭ꯔꯞ ꯄ꯭ꯔꯞ ꯃꯃꯥ ꯊꯥꯗꯣꯏꯒꯤ ꯃꯅꯥꯛꯇ ꯆꯦꯟꯁꯤꯜꯂꯛꯇꯨꯅ ꯈꯨꯗꯩ ꯑꯃ ꯄꯤꯌꯨ ꯍꯥꯏꯅ ꯀꯣꯏꯂꯥꯎ ꯂꯥꯎꯏ꯫ ꯃꯤꯅꯤꯠ 3 ꯈꯛꯅꯤ ꯈꯨꯗꯩ ꯂꯧꯕꯒꯤ ꯃꯇꯝꯁꯦ꯫ ꯃꯃꯥ ꯊꯥꯗꯣꯏꯒꯤ ꯃꯈꯨꯠ ꯄꯥꯏꯗꯨꯅ ꯆꯤꯡꯏ꯫ ꯃꯆꯨꯁꯨ ꯌꯦꯜꯂꯣ ꯃꯆꯨ ꯑꯣꯏꯒꯗꯕꯅꯤ ꯍꯥꯏꯔꯛꯏ ꯂꯩꯁꯤꯂꯦꯝꯕꯤꯅ꯫ ꯈꯨꯗꯩ ꯄꯣꯔꯛꯇꯨꯅ ꯃꯊꯛꯇ ꯑꯃꯨꯛ ꯆꯦꯟꯈꯠꯈꯤ꯫ ꯃꯃꯥ ꯊꯥꯗꯣꯏꯗꯤ ꯏꯉꯛ ꯉꯛꯅ ꯌꯦꯡꯂꯒ ꯂꯩꯍꯧꯏ, ꯗꯝꯕꯅ ꯈꯨꯗꯩ ꯌꯦꯜꯂꯣꯒ ꯄꯤꯔꯛꯑꯣ ꯍꯥꯏꯔꯛꯄꯗꯨꯗ꯫ ꯗꯝꯕꯅ, "ꯂꯩꯁꯤ, ꯈꯨꯗꯩ ꯄꯨꯔꯛꯑꯦ꯫ ꯃꯈꯥ ꯀꯩꯗꯧ ꯍꯥꯏꯅꯣ?" "ꯈꯨꯗꯩꯗꯣ ꯁꯦꯠꯇ꯭ꯔꯤꯉꯩꯗ ꯃꯣꯖꯥ ꯐꯨꯔꯤꯠ ꯑꯃ ꯍꯥꯟꯅ ꯂꯤꯠꯁꯤꯜꯂꯣ꯫" "ꯍꯣꯏ꯫" ꯃꯣꯖꯥ ꯐꯨꯔꯤꯠ ꯑꯃꯃꯨꯛ ꯂꯤꯠꯁꯤꯜꯂꯤ꯫ ꯂꯤꯠꯄ ꯂꯣꯏꯔꯒ ꯑꯃꯨꯛ ꯍꯥꯏꯔꯛꯏ, "ꯂꯣꯏꯔꯦ ꯂꯤꯠꯄ꯫" "ꯑꯗꯨꯗꯤ ꯈꯨꯗꯩꯗꯣ ꯁꯦꯠꯆꯤꯜꯂꯣ꯫" ꯈꯨꯗꯩꯗꯣ ꯑꯃꯨꯛ ꯍꯩꯕꯣꯏ ꯍꯩꯇꯕꯣꯏ ꯁꯦꯠꯆꯤꯜꯂꯤ꯫ ꯑꯗꯨꯒ ꯍꯥꯏꯔꯛꯏ, "ꯂꯣꯏꯔꯦ꯫" ꯂꯩꯁꯤꯂꯦꯝꯕꯤꯅ, "ꯑꯗꯨꯒꯅꯦ, ꯃꯤꯡꯁꯦꯜ ꯃꯃꯥꯡꯗ ꯂꯦꯞꯄꯒꯅꯦ ꯁꯦꯜꯐꯤ ꯇꯧ꯫" "ꯑꯁ, ꯅꯪꯁꯤꯗꯤꯕ꯫" "ꯍꯣ ꯍꯣ ꯍꯣꯏ, ꯑꯩꯗꯤꯕ ꯀꯞꯅꯤꯡꯉꯦꯀꯣ꯫" ꯑꯁꯤ ꯍꯥꯏꯔꯒ ꯃꯤꯡꯁꯦꯜ ꯃꯃꯥꯡꯗ ꯆꯪꯁꯤꯟꯗꯨꯅ ꯁꯦꯜꯐꯤ ꯑꯃꯨꯛ ꯂꯧꯏ꯫ ꯂꯩꯁꯤꯂꯦꯝꯕꯤꯅ, "ꯑꯗꯨꯒ ꯐꯨꯜ ꯐꯣꯇꯣ ꯑꯃ ꯑꯃꯨꯛ ꯀꯥꯞꯄꯣ꯫" "ꯀꯥꯞꯄꯦ, ꯀꯥꯞꯄꯦ, ꯂꯣꯏꯔꯦ꯫" "ꯐꯣꯇꯣꯗꯣ ꯗꯤꯂꯦꯠ ꯇꯧꯕ ꯌꯥꯔꯣꯏꯀꯣ꯫ ꯏꯕꯥꯅꯤ ꯎꯅꯕ ꯅꯨꯃꯤꯠꯇ ꯑꯩꯅ ꯌꯦꯡꯗꯣꯏꯅꯦ, ꯑꯩꯒꯤ ꯅꯨꯄꯥ ꯑꯣꯏꯕꯗ ꯄꯛꯀꯗ꯭ꯔꯥꯅ꯫" "ꯑꯁ, ꯂꯣꯏꯔꯦꯗꯅ꯫ ꯑꯩ ꯀꯞꯅꯤꯡꯉꯛꯑꯦꯀꯣ, ꯑꯩ ꯌꯥꯝ ꯀꯞꯅꯤꯡꯉꯦꯀꯣ꯫" "ꯑꯁ, ꯉꯥꯏꯈꯣꯍꯦ, ꯀꯞꯈꯤꯅꯨ꯫ ꯊꯕꯛ ꯑꯃꯒ ꯋꯥꯠꯂꯤꯌꯦ꯫" "ꯍꯥ? ꯀꯔꯤ ꯑꯃꯨꯛ ꯋꯥꯠꯂꯤꯒꯦ?" "ꯐꯝꯃꯨ ꯂꯦꯞꯄꯨ 50ꯔꯛ ꯇꯧꯒꯗꯕ ꯋꯥꯠꯂꯤ, ꯉꯁꯥꯏꯗꯒꯤ ꯏꯪꯕꯒꯤ ꯁꯥꯒꯠꯅꯕ꯫" "ꯂꯣꯏꯔꯦꯍꯦ, ꯑꯩꯗꯤꯕ ꯑꯣꯛ ꯈꯣꯡꯒꯩ ꯍꯦꯛ ꯀꯞꯅꯤꯡꯉꯛꯑꯦꯍꯦ꯫ ꯀꯞꯄꯛꯎꯔꯥ? ꯑꯩꯅ ꯍꯥꯏꯕ ꯌꯥꯗ꯭ꯔꯗꯤ ꯑꯩ ꯁꯥꯎꯔꯛꯀꯦ ꯇꯧꯔꯦꯀꯣ꯫" "ꯍꯣ ꯍꯣ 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 ꯍꯣꯏ, ꯁꯥꯎꯅꯨꯕ, ꯁꯥꯎꯅꯨꯕ, ꯑꯩ ꯇꯧꯒꯦꯕ꯫" ꯅꯣꯡꯗꯝꯕ ꯎꯄꯥꯏ ꯂꯩꯇꯦ, ꯃꯁꯤꯡꯒꯁꯨ ꯊꯤꯔꯤ, ꯑꯗꯨꯒ ꯀꯟꯅ ꯐꯝꯃꯨ ꯂꯦꯞꯄꯨ ꯇꯧꯔꯤ꯫ ꯇꯥꯟꯖꯥ ꯆꯥꯅ ꯃꯄꯥ ꯂꯦꯝꯕ ꯃꯆꯥꯅ ꯈꯨꯗꯩ ꯍꯪꯒꯝꯄꯥꯟꯒ ꯍꯪꯉꯝꯕꯗꯨꯗ ꯀꯩꯗꯧꯔꯕꯖꯥꯠꯅꯣ ꯍꯥꯏꯗꯨꯅ ꯌꯦꯡꯉꯨꯒꯦ ꯍꯥꯏꯗꯨꯅ ꯀꯥꯈꯠꯂꯛꯏ꯫ ꯑꯗꯨꯒꯗꯤ ꯃꯆꯥꯅꯨꯄꯥ ꯗꯝꯕꯅ ꯈꯨꯗꯩ ꯍꯪꯒꯝꯄꯥꯟꯗꯨꯒ ꯁꯦꯠꯄ ꯍꯩꯕꯣꯏ ꯍꯩꯇꯕꯣꯏ ꯐꯣꯟꯗꯣ ꯅꯥꯗ ꯅꯞꯄꯒ ꯐꯝꯃꯨ ꯂꯦꯞꯄꯨ ꯇꯧꯔꯒ ꯂꯩꯔꯝꯕꯗꯨ ꯎꯕꯗ ꯇꯨꯃꯤꯟꯅ ꯉꯥꯏꯍꯥꯛ ꯅꯣꯛꯇꯨꯅ ꯌꯦꯡꯉꯒ ꯂꯩ, ꯃꯈꯣꯜꯗꯤ ꯊꯣꯛꯇꯦ꯫ ꯗꯝꯕꯅ, "ꯑꯁ, ꯑꯩ ꯀꯂꯥꯛꯀ ꯂꯣꯏ ꯅꯥꯔꯦꯀꯣ꯫ ꯍꯣꯔꯦꯟ ꯅꯪ ꯃꯨꯞ ꯇꯩꯕꯤꯒꯗꯕꯅꯤꯀꯣ꯫" ꯐꯣꯟꯗꯒ ꯋꯥꯔꯤ ꯇꯧ ꯇꯧꯗꯅ ꯐꯝꯃꯨ ꯂꯦꯞꯄꯨ ꯇꯧꯕꯗꯨ ꯎꯕꯗ ꯂꯦꯝꯕ ꯅꯣꯛꯅꯤꯡꯕ ꯈꯥꯡꯕ ꯉꯝꯂꯛꯇ꯭ꯔꯦ꯫ ꯃꯅꯤꯡꯂꯣꯝꯗꯒꯤ ꯇꯞꯅ ꯍꯥꯏꯔꯛꯏ, "ꯐꯣꯟꯗꯒ ꯂꯨꯍꯣꯡꯕ ꯂꯣꯏꯁꯤꯟꯕ ꯌꯥꯎꯔꯕ꯭ꯔꯣ? ꯀꯔꯤ ꯑꯃꯨꯛ ꯇꯧꯔꯨꯔꯒꯦ ꯐꯝꯃꯨ ꯂꯦꯞꯄꯨ ꯇꯧꯔꯤꯁꯦ? ꯅꯨꯄꯤ ꯑꯇꯣꯞꯄꯒ ꯑꯃꯨꯛ ꯌꯦꯡꯂꯨꯔꯕꯣ?" ꯅꯣꯡꯗꯝꯕ ꯈꯪꯄ꯭ꯔꯦꯛ ꯈꯪꯉꯤ꯫ ꯐꯃꯨꯡꯗ ꯐꯟ ꯆꯣꯡꯈꯠꯂꯒ ꯃꯌꯥ ꯏꯍꯤ ꯍꯤꯒꯠꯂꯒ ꯍꯥꯏꯔꯛꯏ, "ꯁꯨꯝ ꯏꯪꯕꯒꯤ ꯑꯦꯛꯁꯔꯁꯥꯏꯁ ꯇꯧꯔꯝꯕꯅꯤꯗ꯫ ꯍꯣꯏ, ꯍꯣꯏ꯫ ꯑꯩꯈꯣꯏꯁꯨ ꯃꯔꯛ ꯃꯔꯛꯇ ꯑꯃꯨꯛ ꯑꯃꯨꯛ ꯇꯧꯏꯗ꯫ ꯂꯥꯛꯑꯣ, ꯂꯥꯛꯑꯣ꯫ ꯈꯪꯉꯦ, ꯈꯪꯉꯦ꯫ ꯀꯨꯝꯊꯔꯛꯑꯣ꯫ ꯆꯥꯛ ꯆꯥꯅꯕ ꯅꯃꯥꯅ ꯍꯥꯏꯔꯨꯆꯣꯅ ꯂꯥꯛꯄꯅꯤ꯫ ꯂꯥꯛꯑꯣ, ꯂꯥꯛꯑꯣ꯫ ꯍꯣꯏ, ꯄꯥ꯫ ꯗ꯭ꯔꯦꯁꯇꯨꯗꯤ ꯑꯗꯨ ꯑꯗꯨꯝ ꯁꯦꯠꯂꯛꯑꯣ꯫ ꯑꯗꯨꯅꯕꯨ ꯍꯦꯟꯅ ꯄꯛꯆꯔꯦꯅꯦ, ꯏꯆꯥꯗꯤ꯫ ꯑꯁ, ꯑꯩꯈꯣꯏ ꯄꯥꯒꯤ ꯈꯨꯈꯥꯏꯗꯨꯗꯤ ꯍꯦꯟꯃꯟꯗ꯭ꯔꯣ? ꯃꯆꯦꯛꯇꯒꯤ ꯌꯩꯕꯗꯤ ꯀꯟꯈ꯭ꯔꯕ꯫ ꯂꯦꯝꯕꯁꯨ ꯅꯣꯛꯐꯦꯠ ꯅꯣꯛꯐꯦꯠ ꯇꯧꯔꯒ ꯊꯣꯛꯈ꯭ꯔꯦ꯫ ꯅꯣꯡꯗꯝꯕꯗꯤ ꯍꯨꯃꯥꯡ ꯀꯥꯡꯉꯤ꯫ ꯉꯁꯥꯏꯗꯒꯤ ꯉꯥꯡꯅꯔꯤꯕ ꯋꯥ ꯃꯌꯥꯝꯗꯨ ꯂꯩꯁꯤꯂꯦꯝꯕꯤꯁꯨ ꯇꯥꯔꯝꯃꯤ꯫ ꯂꯦꯝꯕ ꯊꯣꯛꯈ꯭ꯔꯕ ꯃꯇꯨꯡꯗ ꯗꯝꯕ ꯋꯥ ꯉꯥꯡꯉꯛꯏ꯫ ꯐꯔꯦꯅꯦ, ꯂꯣꯏꯔꯦꯕ ꯑꯩ꯫ ꯑꯩ ꯉꯁꯤꯗꯤꯅꯦ, ꯆꯥꯛ ꯆꯥꯕꯒ ꯀꯨꯝꯕꯒ ꯑꯝꯇ ꯉꯝꯃꯔꯣꯏꯗ꯫ ꯍꯥ? ꯆꯣ, ꯆꯣ, ꯆꯥꯊꯣꯛꯎꯔꯣ꯫ ꯑꯩ ꯊꯝꯃꯒꯦ, ꯑꯗꯨꯒ ꯍꯣꯔꯦꯟ ꯍꯥꯏꯔꯛꯀꯦꯕ꯫ ꯇꯨꯇꯨꯁꯨ ꯂꯥꯏꯔꯤꯛ ꯉꯥꯏꯍꯥꯛꯇꯪ ꯇꯥꯛꯄꯤꯒꯦ, ꯆꯥꯛꯁꯨ ꯆꯥꯈꯤꯒꯦ꯫ ꯑꯁꯨꯝꯅ ꯑꯅꯤꯗꯣ ꯅꯣꯛꯄ ꯈꯦꯕꯅ ꯁꯔꯨꯛ ꯑꯣꯏꯈꯤ꯫ ꯊꯃꯣꯏ ꯑꯅꯤꯒꯤ ꯁꯛ ꯈꯪꯅꯕ ꯅꯨꯃꯤꯠꯇꯣ ꯍꯌꯦꯡ ꯍꯥꯏꯕ ꯅꯨꯃꯤꯠꯁꯤꯅꯤ꯫ ꯊꯃꯣꯏ ꯑꯅꯤ ꯁꯛꯈꯪꯅꯕ ꯅꯨꯃꯤꯠꯇꯨꯗ ꯀꯞꯄ ꯅꯠꯇ꯭ꯔꯒ ꯅꯣꯛꯄ, ꯅꯣꯡꯗꯝꯕꯒꯤ ꯅꯣꯡꯗꯝꯈꯣꯜꯗꯤ ꯌꯦꯡꯕ ꯇꯥꯕꯅꯤ꯫ ꯂꯩꯁꯤꯂꯦꯝꯕꯤ ꯃꯤꯡꯁꯦꯜ ꯃꯃꯥꯡꯗ ꯐꯝꯗꯨꯅ ꯅꯣꯛꯐꯦꯠ ꯇꯧꯖꯔꯤ꯫ ꯍꯌꯦꯡꯗꯤ ꯚꯦꯂꯦꯟꯇꯥꯏꯟ ꯗꯦ ꯅꯨꯃꯤꯠꯅꯦ, ꯃꯇꯝ ꯀꯨꯏꯅ ꯉꯥꯏꯖꯔꯛꯄ ꯅꯨꯃꯤꯠꯅꯦ꯫ ꯃꯥꯅ ꯑꯩꯒꯤ ꯁꯛꯁꯦ ꯎꯔꯒ ꯊꯤ ꯀꯥꯏꯅꯒ ꯈꯟꯒꯗ꯭ꯔꯣ? ꯍꯦꯔꯥ, ꯈꯜꯂꯣꯏꯗ꯫ ꯂꯩꯁꯤꯂꯦꯝꯕꯤ, you are too much cute, baby. ꯑꯩꯁꯦ ꯌꯥꯏꯍꯦ, ꯏꯊꯟꯇ ꯋꯥꯔꯤ ꯁꯥꯟꯅꯕꯒ ꯍꯧꯔꯛꯂꯦ꯫ ꯑꯩꯁꯦ ꯉꯥꯎꯗꯧꯔ ꯃꯥꯜꯂꯦ꯫ ꯑꯩꯁꯦ ꯉꯥꯎꯔꯦꯗ ꯅꯨꯡꯁꯤꯕꯗ꯫ ꯍꯌꯦꯡꯗꯤ ꯀꯔꯤ ꯗ꯭ꯔꯦꯁ ꯁꯦꯠꯇꯣꯏꯕ? ꯑꯣ, ꯂꯩꯔꯦ, ꯂꯩꯔꯦ꯫ ꯒ꯭ꯔꯤꯟ ꯃꯆꯨꯒꯤ ꯐꯅꯦꯛꯇꯨꯅꯦ, ꯌꯦꯂꯣꯋꯤꯁ ꯄꯤꯡꯛ ꯃꯆꯨꯗꯨꯒ꯫ ꯌꯥꯔꯦ꯫ ꯑꯁꯣꯝꯗꯅ ꯇꯩꯅ ꯑꯣꯟꯅꯕꯅꯤ ꯇꯧꯔꯤꯁꯦ꯫ ꯀꯤꯄꯤꯟꯅ ꯀꯟꯅ ꯗꯝꯕꯕꯨ ꯀꯞꯄ ꯊꯦꯝꯂꯤ꯫ ꯌꯨꯁꯨ ꯀꯤꯄꯤꯟ ꯌꯥꯎꯗꯕꯤꯗ ꯃꯊꯟꯇ ꯊꯛꯂꯨꯔꯕ ꯃꯥꯜꯂꯤ꯫ ꯗꯝꯕꯅ, "ꯚꯥꯏ, ꯑꯩ ꯍꯌꯦꯡꯁꯦ ꯀꯃꯥꯏꯅ ꯁꯛ ꯇꯥꯛꯇꯣꯏꯅꯣ ꯈꯟꯕꯗ ꯑꯩ ꯌꯥꯝꯅ ꯋꯥꯏꯌꯦ꯫ ꯀꯣꯂꯦꯖꯇ ꯑꯩꯅ ꯃꯥꯕꯨ ꯃꯔꯨꯞ ꯑꯃꯒꯨꯝ ꯂꯣꯏꯅꯔꯒ ꯃꯥꯅ ꯋꯥꯔꯤ ꯄꯨꯝꯕ ꯑꯩꯈꯣꯏꯗ ꯂꯤꯔꯤꯕ ꯅꯠꯇ꯭ꯔꯥ?" ꯀꯤꯄꯤꯟꯅ, "ꯚꯥꯏ, ꯅꯪ ꯋꯥꯈꯜ ꯌꯥꯝꯅ ꯁꯣꯟꯊꯕ ꯌꯥꯗꯦ꯫ ꯃꯥꯅꯁꯨ ꯁꯣꯏꯗꯅ ꯅꯪꯕꯨ ꯅꯨꯡꯁꯤꯅꯤꯌꯦ꯫" "ꯀꯤꯄꯤꯟ, ꯑꯩꯕꯨ ꯃꯥꯅ ꯊꯥꯖꯕꯤꯒꯗ꯭ꯔꯅꯦ?" ꯁꯣꯏꯗꯅ ꯊꯥꯖꯒꯅꯤ꯫ ꯑꯁꯦꯡꯕ ꯊꯃꯣꯏ ꯑꯃꯒ ꯂꯣꯏꯅꯅ ꯍꯥꯏꯌꯨ꯫" "ꯑꯩ ꯋꯥꯈꯜ ꯊꯣꯛꯇ꯭ꯔꯦ, ꯑꯩ ꯋꯥꯈꯜ ꯊꯣꯛꯇ꯭ꯔꯦ, ꯀꯤꯄꯦꯟ꯫ ꯃꯥꯒꯤꯗꯃꯛ ꯈꯟꯕꯗ ꯑꯩꯁꯦ ꯅꯨꯡꯁꯤꯕꯅꯦ ꯍꯥꯏꯅ ꯃꯥꯒꯤ ꯃꯃꯥꯡꯗ ꯂꯦꯞꯄꯗ ꯃꯥꯅ ꯊꯥꯖꯕꯤꯒꯗ꯭ꯔꯥ? ꯃꯥꯅ ꯊꯥꯖꯕꯤꯔꯗꯤ ꯑꯩꯒꯤ ꯄꯨꯟꯁꯤꯁꯦ ꯁꯤꯔꯁꯨ ꯅꯦ ꯇꯥꯔꯅꯤ, ꯅꯠꯇ꯭ꯔꯗꯤ ꯁꯤꯔꯁꯨ ꯁꯤꯡꯉꯝꯗꯅ ꯁꯤꯔꯅꯤ꯫ ꯑꯩꯅꯦꯕꯨ ꯊꯥꯖꯕꯤꯔꯗꯤ ꯃꯥꯅ ꯑꯩꯒꯤ ꯄ꯭ꯔꯄꯣꯖꯦꯜꯗꯣ ꯔꯤꯖꯦꯛ ꯇꯧꯔꯛꯂꯕꯁꯨ ꯑꯩ ꯀꯩꯁꯨ ꯈꯜꯂꯣꯏꯌꯦ ꯚꯥꯏ꯫" ꯑꯅꯤꯗꯣ ꯅꯣꯡꯗꯝꯕꯒꯤ ꯊꯃꯣꯏꯅ ꯋꯥꯖꯕ, ꯄꯥꯈꯠꯆꯕ ꯄꯨꯝꯕ ꯄꯥꯎꯗꯝꯅꯔꯕ ꯃꯇꯨꯡ, ꯀꯤꯄꯤꯟꯅ ꯅꯣꯡꯗꯝꯕꯕꯨ ꯃꯌꯨꯝꯗ ꯊꯤꯟꯕꯤꯔꯝꯂꯒ ꯀꯤꯄꯤꯟꯁꯨ ꯃꯌꯨꯝꯗ ꯍꯟꯈꯤ꯫ ꯅꯣꯡꯗꯝꯕ ꯋꯥꯁꯔꯨꯝꯗ ꯆꯪꯗꯨꯅ ꯃꯁꯥꯗꯣ ꯐ꯭ꯔꯦꯁ ꯑꯣꯏꯊꯣꯛꯏ꯫ ꯕ꯭ꯔꯁ ꯇꯧꯊꯣꯛꯂꯒ ꯃꯅꯝ ꯃꯍꯥꯗꯤ ꯅꯝꯃꯟꯗꯕꯤꯗ ꯃꯄꯥꯒꯤ ꯃꯅꯥꯛꯇ ꯆꯪꯂꯛꯏ꯫ ꯅꯣꯡꯗꯝꯕ ꯃꯄꯥꯒ ꯋꯥꯔꯤ ꯁꯥꯟꯅꯅꯤꯡꯕ ꯌꯥꯝꯅ ꯐꯥꯎꯏ꯫ ꯂꯦꯝꯕ ꯇꯤꯚꯤ ꯌꯦꯡꯗꯨꯅ ꯂꯩꯔꯝꯃꯤ꯫ ꯅꯣꯡꯗꯝꯕꯁꯨ ꯃꯄꯥꯒꯤ ꯃꯅꯥꯛꯇ ꯐꯝꯗꯨꯅ ꯇꯤꯚꯤ ꯌꯦꯡꯕ ꯑꯗꯨꯝ ꯌꯥꯎꯁꯜꯂꯤ꯫ ꯋꯥꯗꯤ ꯉꯥꯡꯗꯦ꯫ ꯉꯥꯡꯒꯦ ꯇꯧꯔꯒ ꯉꯥꯡꯅꯤꯡꯂꯤꯕ ꯋꯥꯗꯣ ꯉꯥꯡꯊꯣꯛꯄ ꯉꯝꯗꯅ ꯑꯃꯨꯛ ꯄꯜꯂꯤ꯫ ꯗꯝꯕꯅ, "ꯄꯥ, ꯑꯁꯤ ꯌꯥꯏ꯫ ꯑꯁꯤ ꯃꯇꯥꯡꯁꯦ ꯐꯖꯩ꯫" ꯂꯦꯝꯕꯅ, "ꯐꯖꯩ꯫" ꯉꯥꯏꯍꯥꯛ ꯂꯩꯔꯒ ꯑꯃꯨꯛ ꯗꯝꯕꯅ, "ꯄꯥ꯫" ꯂꯦꯝꯕ ꯃꯆꯥꯅꯨꯄꯥꯅ ꯀꯔꯤꯒꯨꯝꯕ ꯈꯔ ꯍꯥꯏꯅꯤꯡꯂꯦ ꯍꯥꯏꯕ ꯈꯪꯂꯗꯨꯅ, "ꯀꯩꯗꯧꯔꯦ? ꯍꯥꯏꯅꯤꯡꯂꯤꯗꯣ ꯍꯦꯛꯇ ꯍꯥꯏꯌꯨꯅꯦ꯫" "ꯄꯥ, ꯉꯁꯤꯗꯤ ꯁꯨꯝ ꯄꯥꯒ ꯋꯥꯔꯤ ꯈꯔ ꯁꯥꯟꯅꯅꯤꯡꯉꯦ꯫" "ꯍꯥꯏꯌꯨꯅꯦ, ꯍꯥꯏꯌꯨꯅꯦ, ꯆꯤꯡꯅꯒꯅꯨ, ꯀꯔꯤꯝꯇ ꯀꯣꯏꯒꯅꯨ꯫" "ꯑꯩꯁꯦ ꯍꯌꯦꯡ ꯄꯨꯟꯁꯤꯒꯤ ꯑꯍꯥꯟꯕ ꯁꯛ ꯈꯪꯅꯕ ꯆꯠꯀꯗꯕꯅꯦ꯫" "ꯍꯥ? ꯑꯗꯨꯒꯤ ꯄꯥꯗ ꯇ꯭ꯔꯦꯅꯤꯡ ꯇꯧꯕꯤꯌꯨ ꯍꯥꯏꯔꯣ?" "ꯁꯨꯝ ꯀꯩꯀꯩ ꯍꯥꯏꯅꯒꯦꯗꯣ, ꯑꯗꯒꯤ ꯑꯩꯗꯤ ꯁꯛ ꯂꯣꯠꯂꯒ ꯅꯨꯡꯁꯤꯕꯅꯤꯅ, ꯑꯗꯨꯗ ꯀꯃꯥꯏꯅ ꯇꯧꯁꯤꯒꯦ, ꯀꯃꯥꯏꯅ ꯇꯧꯔꯒ ꯃꯥꯅ ꯁꯥꯎꯔꯣꯏ ꯍꯥꯏꯕꯗꯣ ꯑꯃꯨꯛꯇ ꯈꯤꯇ꯫" "ꯉꯥꯏꯈꯣ, ꯉꯥꯏꯈꯣ, ꯄꯥꯗ ꯅꯣꯏ ꯑꯅꯤꯒꯤ ꯋꯥꯔꯤꯗꯣ ꯒ꯭ꯌꯥꯟ ꯑꯃꯨꯛꯇ ꯇꯥꯍꯜꯂꯨ꯫" "ꯑꯁ ꯄꯥ, ꯅꯍꯥꯟ ꯅꯣꯡꯃ ꯋꯥꯟꯊꯩꯑꯦꯅ ꯍꯣꯁꯄꯤꯇꯥꯜꯗ ꯄꯨꯈꯠꯄ ꯅꯨꯄꯤꯗꯨꯅꯦ꯫" "ꯑꯗꯨꯗꯤ ꯑꯩꯁꯨ ꯈꯪꯉꯤꯅꯦ, ꯅꯪꯒ ꯅꯨꯡꯁꯤꯅꯩꯗꯨꯗꯤ꯫" "ꯑꯁ, ꯀꯥꯏꯗꯩꯅꯣꯗ ꯄꯥ, ꯑꯩꯒꯤ ꯅꯣꯡꯗꯝꯕ ꯍꯥꯏꯕ ꯁꯛꯁꯤꯗꯤ ꯃꯥꯅ ꯐ꯭ꯔꯦꯟ ꯑꯣꯏꯅ ꯈꯟꯕꯅꯦ, ꯑꯗꯨꯒ ꯑꯩꯅ ꯁꯛ ꯂꯣꯠꯂꯒ ꯅꯨꯡꯁꯤꯕ ꯍꯥꯏꯅ ꯃꯤꯡ ꯀꯧꯔꯒꯅꯦ, ꯃꯥꯒ ꯅꯨꯡꯁꯤꯅꯕꯅꯦ꯫ ꯑꯩꯅ ꯗꯦꯜꯂꯤꯗ ꯆꯠꯂꯒꯦ ꯍꯥꯏꯕꯩꯅꯦ ꯅꯍꯥꯟ ꯅꯣꯡꯃ ꯃꯥꯅ ꯋꯥꯟꯊꯔꯤꯗꯣ꯫" "ꯑꯣ, ꯑꯣ, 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 ꯑꯩ ꯚꯥꯞ ꯂꯥꯛꯑꯦ, ꯚꯥꯞ ꯂꯥꯛꯑꯦ, ꯚꯥꯞ ꯂꯥꯛꯑꯦ꯫ ꯑꯗꯨꯗꯤ ꯁꯨꯝ ꯇꯧꯔꯁꯤ꯫" "ꯑꯗꯨꯅꯦ, ꯈꯔ ꯇꯥꯛꯄꯤꯌꯣꯕ ꯄꯥ꯫" "ꯌꯨꯝꯗ ꯋꯥꯔꯤ ꯐꯖꯅ ꯁꯥꯟꯅꯔꯣ꯫ ꯑꯗꯨꯒ ꯍꯥꯏꯅꯈꯤꯕ ꯃꯐꯝꯗꯨꯗ ꯅꯪ ꯑꯗꯨꯝ ꯉꯥꯏꯔꯒ ꯂꯩꯔꯣ꯫ ꯑꯗꯒꯤꯗꯤ ꯃꯥꯁꯨ ꯂꯥꯛꯑꯅꯤꯗꯅ꯫ ꯃꯥꯅ ꯅꯪꯁꯦ ꯑꯍꯥꯟꯕꯗꯗꯤ ꯊꯥꯖꯔꯔꯣꯏꯀꯣ꯫ ꯅꯪꯁꯦ ꯅꯣꯡꯗꯝꯕꯅꯤ, ꯅꯪꯁꯨ ꯅꯨꯄꯤ ꯑꯇꯣꯞꯄ ꯉꯥꯏꯔꯤꯅꯤ ꯍꯥꯏꯅ ꯈꯜꯂꯅꯤꯀꯣ꯫" "ꯁꯤꯌꯣꯔꯅꯦ ꯑꯗꯨꯗꯤ ꯄꯥ꯫ ꯈꯟꯗꯣꯏꯅꯦ, ꯁꯨꯛꯊꯥ ꯊꯥꯖꯔꯣꯏ ꯑꯩꯅꯦ ꯍꯥꯏꯕ꯫" "ꯉꯥꯏꯈꯣꯗ ꯅꯪꯕꯣ, ꯅꯔꯩꯒꯗꯣ ꯑꯃꯨꯛ ꯂꯣꯝꯃꯛꯈꯤꯅꯨꯗ꯫ ꯑꯗꯨꯗꯒꯤꯗꯤ ꯅꯪꯅꯅꯦ, ꯃꯥ ꯍꯦꯛ ꯂꯥꯛꯄꯒꯅꯦ, ꯋꯥꯔꯤ ꯍꯧꯖꯜꯂꯣ꯫" "ꯀꯃꯥꯏꯅꯅꯣ ꯄꯥ?" "ꯀꯥꯏꯗ ꯆꯠꯇꯣꯏꯅꯣ? ꯚꯦꯂꯦꯟꯇꯥꯏꯟꯒꯤ ꯀꯣꯏꯕ ꯊꯣꯔꯛꯄ ꯃꯥꯜꯂꯤꯗ" ꯀꯥꯏꯅꯒ ꯍꯥꯏꯖꯤꯜꯂꯣ꯫ ꯑꯗꯒꯤꯗꯤ ꯁꯨꯝ ꯉꯥꯏꯍꯥꯛ ꯋꯥꯔꯤ ꯁꯥꯟꯅꯔꯣ꯫ ꯑꯗꯒꯤꯗꯤ ꯃꯥꯅ ꯑꯣꯟꯊꯣꯛꯈꯤꯕ ꯇꯟꯖꯥ ꯑꯃ ꯉꯥꯏꯔꯣ꯫ ꯑꯗꯒꯤꯗꯤ ꯅꯪꯒꯤ ꯇꯨꯡꯗ ꯄꯥꯏꯔꯤꯕ ꯔꯣꯁꯇꯣ ꯁꯠꯇꯣꯛꯑꯒ ꯈꯨꯔꯨ ꯈꯨꯗ ꯀꯨꯜꯂꯒ ꯌꯥꯝꯅ ꯅꯨꯡꯁꯤꯕ ꯈꯣꯟꯖꯦꯜꯗ ꯃꯥꯒꯤ ꯃꯃꯤꯡꯗꯣ ꯀꯧꯔꯣ꯫ ꯃꯥꯒꯤ ꯃꯃꯤꯡꯗꯣ ꯀꯔꯤ ꯀꯧꯋꯦ? ꯂꯩꯁꯤꯂꯦꯝꯕꯤ꯫ ꯑꯣ, ꯑꯗꯨ ꯑꯣꯏꯔꯗꯤ ꯁꯨꯃꯥꯏꯅ ꯍꯥꯏꯔꯣ꯫ ꯃꯥꯅ ꯍꯦꯛ ꯑꯣꯟꯊꯣꯔꯛꯄꯒ ꯃꯤꯠ ꯎꯏꯁꯤꯜꯂꯒ ꯔꯣꯁꯇꯣ ꯋꯥꯡꯅ ꯊꯥꯡꯒꯠꯂꯨ꯫ ꯑꯗꯨꯒ ꯇꯞꯅ ꯃꯤꯠꯇꯣ ꯄꯥꯡꯊꯣꯛꯇꯨꯅ, "ꯑꯩ ꯅꯨꯡꯁꯤꯕꯅꯦ, ꯑꯩꯒꯤ ꯑꯁꯣꯏꯕꯁꯦ ꯉꯥꯛꯄꯤꯔꯒ ꯑꯩꯒꯤ ꯅꯨꯡꯁꯤꯕꯁꯤꯗꯤ ꯂꯧꯁꯤꯟꯕꯤꯌꯨ", ꯑꯁꯨꯝꯅ ꯍꯥꯏꯔꯣ꯫ ꯑꯗꯨꯗꯒꯤꯗꯤ ꯑꯂꯨ ꯃꯨꯜꯂꯒ ꯄꯦꯠꯊꯕꯗꯧꯅ ꯊꯃꯣꯏꯗꯣ ꯑꯗꯨꯝ ꯄꯦꯠꯊꯔꯗꯧꯅꯤ꯫ "Yes, I love you ꯄꯥ, I love you." ꯃꯅꯤꯡꯗꯒꯤ ꯊꯥꯗꯣꯏꯅ, "ꯌꯥꯏ, ꯌꯥꯏ, ꯃꯄꯥ ꯑꯣꯖꯥ ꯑꯗꯨꯝ ꯌꯥꯏ, ꯃꯆꯥꯅꯨꯄꯥꯁꯨ ꯑꯗꯨꯝ ꯌꯥꯏ꯫ ꯑꯗꯨꯗꯤ ꯕꯕꯥꯅ ꯂꯩꯁꯤꯂꯦꯝꯕꯤ ꯁꯥꯔꯣ, ꯗꯝꯕꯅ ꯅꯨꯡꯁꯤꯕ ꯁꯥꯔꯣ, ꯑꯦꯛꯇꯤꯡꯗꯨ ꯌꯦꯡꯉꯁꯤ꯫" ꯅꯣꯡꯗꯝꯕꯒ ꯂꯦꯝꯕꯒ ꯋꯥ ꯂꯥꯎꯅ ꯅꯣꯛꯏ꯫ ꯊꯥꯗꯣꯏ ꯅꯣꯛ ꯅꯣꯛꯇꯅ ꯁꯣꯐꯥꯗꯨꯗ ꯐꯝꯗꯨꯅ ꯑꯦꯛꯇꯤꯡ ꯇꯧꯕ ꯌꯦꯡꯗꯣꯏꯒꯤ ꯉꯥꯏꯔꯒ ꯂꯩꯈ꯭ꯔꯦ꯫ ꯂꯦꯝꯕꯁꯨ ꯊꯥꯗꯣꯏꯗꯒꯤ ꯏꯟꯅꯐꯤ ꯂꯧꯔꯒ ꯂꯩꯁꯤꯂꯦꯝꯕꯤ ꯁꯥꯈ꯭ꯔꯦ꯫ ꯅꯣꯡꯗꯝꯕꯁꯨ ꯁꯣꯐꯥ ꯃꯊꯛꯇ ꯐꯝꯗꯨꯅ ꯂꯩꯁꯤꯂꯦꯝꯕꯤ ꯂꯥꯛꯄ ꯉꯥꯏꯕ ꯁꯥꯔꯒ ꯂꯩꯈ꯭ꯔꯦ꯫ ꯑꯅꯤꯗꯨꯒꯤ ꯃꯑꯣꯡꯗꯨꯗ ꯃꯃꯥ ꯊꯥꯗꯣꯏ ꯃꯕꯨꯛꯂꯤ ꯄꯥꯏꯔꯒ ꯅꯣꯛꯇꯨꯅ ꯂꯩꯈ꯭ꯔꯦ꯫ ꯂꯦꯝꯕꯁꯨ ꯑꯦꯛꯇꯤꯡꯒ ꯇꯧꯔꯤ, ꯂꯝꯕꯤꯗ ꯂꯥꯛꯄꯒꯁꯨ ꯁꯥꯔꯤ, ꯑꯗꯨꯒ ꯅꯣꯡꯗꯝꯕꯁꯨ ꯅꯣꯛꯐꯦꯠꯀ ꯇꯧꯗꯅ ꯂꯦꯝꯕꯗ ꯀꯥꯏ ꯆꯠꯂꯤꯅꯣꯒ ꯍꯪꯉꯤ꯫ ꯂꯦꯝꯕꯁꯨ ꯑꯗꯨꯝ ꯉꯝꯅ ꯉꯝꯅꯕ ꯄꯥꯎꯈꯨꯝ ꯄꯤ꯫ ꯊꯥꯗꯣꯏꯗꯤ ꯅꯣꯛꯄꯗ ꯄꯨꯛꯂꯤ ꯄꯥꯏꯔꯤ꯫ ꯗꯝꯕꯅ, "ꯀꯥꯏ ꯆꯠꯇꯣꯏꯅꯣ ꯂꯩꯁꯤ?" ꯂꯦꯝꯕꯅ, "ꯊꯔꯣꯏ ꯆꯥꯕ ꯆꯠꯂꯨꯒꯦ꯫" ꯗꯝꯕ, "ꯑꯦ, ꯚꯦꯂꯦꯟꯇꯥꯏꯟ ꯅꯨꯃꯤꯠꯁꯤꯗ?" "ꯚꯦꯂꯦꯟꯇꯥꯏꯟꯗꯅꯦ ꯍꯥꯎꯕ ꯍꯥꯎꯕꯅ ꯍꯥꯏꯅꯔꯤꯁꯦ꯫" ꯑꯗꯨꯒ ꯉꯁꯥꯏ ꯍꯥꯏꯅꯈꯤꯕ ꯃꯇꯨꯡ ꯏꯟꯅ ꯂꯦꯝꯕ ꯃꯃꯥꯏ ꯑꯣꯟꯊꯣꯛꯈꯤ꯫ ꯑꯗꯨꯒ ꯅꯣꯡꯗꯝꯕ ꯇꯦꯕꯜꯗꯒꯤ ꯔꯤꯃꯣꯠꯇꯨꯅ ꯔꯣ ꯁꯥꯔꯒ ꯈꯨꯔꯨ ꯈꯨꯗꯛ ꯄꯨꯜꯂꯒ ꯍꯥꯏꯔꯛꯏ, "ꯂꯩꯁꯤꯂꯦꯝꯕꯤ꯫" ꯂꯦꯝꯕ ꯌꯦꯡꯊꯣꯔꯛꯏ꯫ ꯑꯗꯨꯒ ꯗꯝꯕꯅ, "I love you. ꯑꯩꯒꯤ ꯏꯔꯥꯜꯁꯤꯡꯗꯣ ꯉꯥꯛꯄꯤꯔꯒ ꯑꯩꯒꯤ ꯅꯨꯡꯁꯤꯕꯁꯦ ꯂꯧꯁꯤꯟꯕꯤꯌꯨ꯫" ꯊꯥꯗꯣꯏꯅ ꯈꯨꯕꯥꯛ ꯀꯟꯅ ꯀꯟꯅ ꯈꯨꯏ꯫ "ꯍꯩꯃꯥ, ꯍꯩꯃꯥ, ꯅꯣꯏ ꯅꯄꯥ ꯅꯆꯥꯅꯦ ꯌꯥꯝ ꯍꯩꯔꯦ ꯑꯦꯛꯇꯤꯡꯒꯗꯣ꯫ ꯍꯌꯦꯡ ꯅꯨꯄꯤꯅꯅꯦ ꯁꯣꯏꯗꯅ ꯏꯟꯅꯔꯛꯀꯦ ꯑꯃꯨꯛ ꯍꯥꯏꯔꯛꯑꯅꯤ꯫ ꯌꯥꯔꯦ, ꯌꯥꯔꯦ, ꯂꯥꯛꯑꯣ, ꯂꯥꯛꯑꯣ, ꯆꯥꯛ ꯆꯥꯔꯨꯔꯁꯤ ꯂꯥꯛꯑꯣ꯫" ꯑꯍꯨꯝꯗꯣ ꯆꯥꯛ ꯆꯥꯐꯝꯗ ꯋꯥꯔꯤ ꯇꯧ ꯇꯧꯗꯨꯅ ꯅꯣꯛ ꯅꯣꯛꯇꯅ ꯆꯪꯂꯛꯏ꯫ ꯆꯥꯛ ꯆꯥꯕꯗꯨ ꯂꯣꯏꯔꯗꯨꯅ ꯄꯣꯊꯥꯕ ꯆꯪꯅꯈ꯭ꯔꯦ꯫ ꯑꯁꯣꯝꯗꯅ ꯀꯝꯗꯧꯔꯤ? ꯂꯩꯁꯤꯂꯦꯝꯕꯤ ꯍꯌꯦꯡꯒꯤ ꯗ꯭ꯔꯦꯁꯇꯨ ꯇ꯭ꯔꯥꯏ ꯑꯣꯏꯅ ꯁꯦꯠꯂꯒ ꯑꯔꯣꯏꯕꯤꯗ ꯃꯨꯠꯇ ꯅꯨꯡꯉꯥꯏꯔꯒ ꯂꯩꯈ꯭ꯔꯦ꯫ ꯃꯇꯥꯡ ꯑꯁꯤꯗ ꯉꯁꯤꯒꯤ ꯑꯣꯏꯅꯗꯤ ꯃꯌꯥꯝ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯃꯈꯥ ꯇꯥꯕ ꯁꯔꯨꯛ ꯍꯌꯦꯡ ꯄꯨꯟꯅ ꯇꯥꯃꯤꯟꯅꯔꯁꯤ꯫